ꯋꯥꯡꯈꯩ ꯈꯨꯂꯦꯟꯗꯗꯤ ꯔꯥꯏꯠ ꯇꯨ ꯑꯦꯖꯨꯀꯦꯁꯟ ꯄꯨꯝꯁꯦ ꯁꯦꯒꯥꯏꯔꯝꯂꯦ꯫ ꯂꯩꯉꯥꯛꯀꯤ ꯑꯣꯖꯥ ꯍꯤꯗꯥꯛ ꯇꯧꯒꯦ ꯐꯪꯗꯕꯗꯒꯤ ꯁ꯭ꯀꯨꯜ ꯑꯃꯒꯤ ꯆꯍꯤ 3ꯂꯣꯝ ꯃꯍꯩꯔꯣꯏ ꯑꯃꯠꯇ ꯂꯩꯔꯝꯗ꯭ꯔꯦ꯫ ꯃꯅꯤꯄꯨꯔ ꯂꯩꯉꯥꯛꯀꯤ ꯏꯝꯄ꯭ꯂꯣꯌꯤꯁꯤꯡꯒꯤ ꯁꯤꯁ ꯋꯥꯛ ꯁ꯭ꯇ꯭ꯔꯥꯏꯛ ꯃꯈꯥ ꯆꯠꯊꯈꯤꯒꯗꯧꯔꯤ꯫ ꯆꯤꯐ ꯃꯤꯅꯤꯁꯇꯔꯅ ꯏꯔꯥꯡ ꯅꯦꯝꯗ꯭ꯔꯤ, ꯁꯦꯜ ꯂꯩꯇ꯭ꯔꯤ ꯍꯥꯏꯗꯨꯅ ꯍꯟꯗꯣꯛꯄꯤꯅꯕ ꯑꯄꯤꯜ ꯇꯧꯔꯛꯄꯅ ꯗꯤꯃꯥꯟꯁꯤꯡꯗ ꯁꯃꯨꯗ꯭ꯔꯒ ꯂꯥꯡꯈꯣꯡꯒ ꯑꯣꯏꯔꯦ꯫ ꯊꯥꯡꯒ ꯍꯥꯌꯔ ꯁꯦꯀꯦꯟꯗꯔꯤ ꯁ꯭ꯀꯨꯜꯗ ꯑꯣꯖꯥ ꯂꯩꯇꯕꯅ ꯃꯍꯩꯔꯣꯏꯁꯤꯡ ꯁꯨꯇꯤ ꯊꯥꯗꯣꯛꯂꯝꯂꯦ꯫ MSF꯫ ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛꯄꯤꯗ꯭ꯔꯕ ꯂꯩꯉꯥꯛꯅ ꯄꯤꯁ ꯄꯨꯔꯛꯀꯅꯤ ꯍꯥꯏꯗꯨꯅ ꯈꯣꯡꯒ꯭ꯔꯥꯏ ꯆꯜꯂꯒ ꯅꯣꯛꯇꯨꯅ ꯂꯩꯔꯤꯕꯁꯤ ꯏꯀꯥꯏꯅꯤꯡꯉꯥꯏꯅꯤ꯫ ꯁꯥꯟꯇꯤ꯫ DGPꯅ ꯂꯨꯆꯤꯡꯗꯨꯅ ꯅꯣꯅꯦ ꯗꯤꯁꯇ꯭ꯔꯤꯛ ꯄꯨꯂꯤꯁ ꯍꯦꯗꯀ꯭ꯋꯥꯔꯇꯔꯗ ꯆꯠꯇꯨꯅ ꯂꯣ ꯑꯦꯟ ꯑꯣꯔꯗꯔꯒꯤ ꯐꯤꯕꯝ ꯔꯤꯚ꯭ꯌꯨ ꯇꯧꯈ꯭ꯔꯦ꯫ ꯁꯨꯒꯤ ꯀꯦꯗꯔꯁꯤꯡꯁꯤ ꯀꯨꯝꯖꯥ 2008ꯗꯒꯤ 2016 ꯐꯥꯎꯕ ꯃꯇꯧ ꯀꯔꯝꯅ ꯀꯟꯇ꯭ꯔꯣꯜ ꯇꯧꯔꯝꯕꯒꯦ? ꯍꯧꯖꯤꯛꯅ ꯀꯔꯤꯒꯤ ꯀꯟꯇ꯭ꯔꯣꯜ ꯉꯝꯗꯕꯅꯣ? ꯊꯣꯛꯆꯣꯝ ꯁꯨꯖꯥꯇꯥ꯫ ꯍꯨꯌꯦꯟ ꯑꯄꯥꯎꯒꯤ ꯄꯥꯎꯃꯤ ꯍꯦꯝꯆꯥ ꯅꯤꯡꯊꯧꯖꯝꯗ ꯏ-ꯄꯥꯎ ꯖꯔꯅꯦꯂꯤꯁ ꯑꯦꯋꯥꯔꯗ ꯄꯤꯔꯒꯅꯤ꯫ ꯀꯣꯔꯀꯣꯝꯒꯤ 15ꯁꯨꯕ ꯃꯄꯣꯛ ꯀꯨꯝꯑꯣꯟꯗ ꯌꯥꯎꯂꯨꯞ ꯑꯃꯁꯨꯡ ꯃꯤꯌꯥꯝꯕꯨ ꯏꯀꯥꯏ ꯈꯨꯝꯅꯔꯛꯄꯒ ꯂꯣꯏꯅꯅ ꯌꯥꯏꯐ ꯄꯥꯎꯖꯦꯜ ꯄꯤꯔꯛꯂꯤ꯫ ꯃꯊꯪ ꯆꯍꯤꯒꯤ ꯃꯥꯔꯆ ꯐꯥꯎꯕꯗ ꯌꯨꯝꯊꯣꯡ ꯈꯨꯗꯤꯡꯗ ꯇꯣꯇꯤ ꯏꯁꯤꯡ ꯌꯧꯍꯟꯅꯕ ꯍꯣꯠꯅꯔꯤ, ꯗꯣꯔꯦꯟꯗ꯭ꯔ ꯔꯥꯖꯀꯨꯃꯥꯔ꯫ ꯑꯈꯤꯜ ꯒꯣꯒꯣꯏꯅ ꯑꯁꯥꯝ ꯑꯦꯁꯦꯝꯕ꯭ꯂꯤꯗ E20ꯅ ꯁꯣꯛꯍꯟꯕꯅꯤ ꯍꯥꯏꯕ ꯒꯥꯔꯤ ꯑꯃ ꯄꯨꯗꯨꯅ ꯂꯥꯛꯈ꯭ꯔꯦ꯫ ꯗꯤꯜꯂꯤ ꯍꯥꯏ ꯀꯣꯔꯠ, ꯀꯣꯔꯀꯣꯁꯀꯤ ꯑꯦꯛꯁ ꯑꯦꯀꯥꯎꯟꯠ ꯃꯈꯥ ꯇꯥꯅ ꯊꯤꯡꯕ ꯌꯥꯔꯣꯏ꯫ ꯃꯣꯗꯤꯗ ꯏꯟꯗꯣꯅꯦꯁꯤꯌꯥꯒꯤ ꯕꯤꯟꯇꯥꯡ ꯑꯗꯤ ꯄꯨꯔꯅ ꯃꯦꯗꯜ ꯈꯨꯠꯁꯤꯟꯅꯈ꯭ꯔꯦ꯫ ꯆꯤꯡꯈꯩ ꯈꯨꯂꯦꯟꯗꯗꯤ ꯔꯥꯏꯠ ꯇꯨ ꯑꯦꯖꯨꯀꯦꯁꯟ ꯄꯨꯝꯁꯦ ꯁꯦꯒꯥꯏꯔꯝꯂꯦ꯫ ꯂꯩꯉꯥꯛꯀꯤ ꯑꯣꯖꯥ ꯍꯤꯗꯥꯛ ꯇꯧꯒꯦ ꯐꯪꯗꯕꯗꯒꯤ ꯁ꯭ꯀꯨꯜ ꯑꯃꯒꯤ ꯆꯍꯤ 3ꯂꯣꯝ ꯃꯍꯩꯔꯣꯏ ꯑꯃꯠꯇ ꯂꯩꯔꯝꯗ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯏꯟꯗꯤꯌꯥ ꯂꯩꯉꯥꯛꯅ ꯂꯩꯕꯥꯛ ꯑꯁꯤꯒꯤ ꯃꯍꯩꯔꯣꯏꯁꯤꯡꯕꯨ ꯍ꯭ꯌꯨꯃꯦꯟ ꯔꯤꯁꯣꯔꯁꯅꯤ ꯍꯥꯏꯅ ꯂꯧꯗꯨꯅ ꯑꯦꯖꯨꯀꯦꯁꯟ ꯃꯤꯅꯤꯁꯇ꯭ꯔꯤꯕꯨ ꯆꯍꯤ ꯈꯔꯒꯤ ꯃꯃꯥꯡꯗ ꯍ꯭ꯌꯨꯃꯦꯟ ꯔꯤꯁꯣꯔꯁ ꯗꯤꯕꯂꯞꯃꯦꯟꯠ ꯃꯤꯅꯤꯁꯇ꯭ꯔꯤ ꯍꯥꯏꯗꯨꯅ ꯐꯥꯎꯕ ꯃꯤꯡꯊꯣꯟꯗꯨꯅ ꯑꯦꯖꯨꯀꯦꯁꯟ ꯁꯦꯛꯇꯔ ꯐꯒꯠꯍꯟꯅꯕ ꯇꯣꯉꯥꯟ ꯇꯣꯉꯥꯟꯕ ꯄꯣꯂꯤꯁꯤ, ꯄ꯭ꯔꯣꯒ꯭ꯔꯥꯝ, ꯁ꯭ꯀꯤꯝ ꯀꯌꯥ ꯍꯧꯗꯣꯔꯛꯄꯒꯤ ꯃꯅꯨꯡ ꯆꯟꯅ ꯃꯅꯤꯄꯨꯔ ꯂꯩꯉꯥꯛꯅꯁꯨ ꯀ꯭ꯋꯥꯂꯤꯇꯤ ꯑꯦꯖꯨꯀꯦꯁꯟ ꯂꯩꯍꯟꯅꯕꯒꯤꯗꯃꯛ ꯃꯊꯧ ꯇꯥꯕ ꯊꯕꯛ ꯊꯧꯔꯝꯁꯤꯡ ꯄꯥꯏꯈꯠꯂꯛꯂꯕꯁꯨ ꯆꯤꯡꯈꯩ ꯈꯨꯂꯦꯟꯗꯗꯤ ꯔꯥꯏꯠ ꯇꯨ ꯑꯦꯖꯨꯀꯦꯁꯟ ꯄꯨꯝꯁꯦ ꯁꯦꯒꯥꯏꯔꯝꯂꯦ꯫ ꯃꯐꯝ ꯑꯁꯤꯒꯤ ꯆꯤꯡꯈꯩ ꯂꯦꯛꯃꯥꯡ ꯄ꯭ꯔꯥꯏꯃꯥꯔꯤ ꯁ꯭ꯀꯨꯜꯗ ꯆꯍꯤ 3ꯂꯣꯝ ꯂꯩꯉꯥꯛꯀꯤ ꯑꯣꯖꯥ ꯑꯃꯠꯇ ꯍꯤꯗꯥꯛ ꯇꯧꯒꯦ ꯍꯥꯏꯗꯨꯅ ꯊꯤꯕꯗ ꯐꯪꯂꯛꯇꯕꯗꯒꯤ ꯍꯥꯏꯔꯤꯕ ꯆꯍꯤꯁꯤꯡ ꯑꯁꯤꯗ ꯁ꯭ꯀꯨꯜ ꯑꯁꯤꯗ ꯃꯍꯩꯔꯣꯏ ꯑꯃꯠꯇ ꯃꯤꯡ ꯆꯜꯂꯝꯗ꯭ꯔꯦ꯫ ꯆꯠꯂꯤꯕ ꯆꯍꯤ ꯑꯁꯤꯒꯤ ꯑꯦꯄ꯭ꯔꯤꯜ ꯊꯥꯗ ꯁ꯭ꯀꯨꯜ ꯑꯅꯤ ꯑꯁꯤꯒꯤꯅꯤ ꯍꯥꯏꯗꯨꯅ ꯑꯣꯖꯥ ꯑꯃꯈꯛ ꯇ꯭ꯔꯥꯟꯁꯐꯔ ꯇꯧꯔꯛꯄꯗꯒꯤ ꯃꯍꯥꯛ ꯃꯁꯥꯅꯁꯨ ꯁ꯭ꯀꯨꯜ ꯑꯁꯤꯗ ꯂꯥꯛꯇꯨꯅ ꯃꯍꯩꯔꯣꯏꯁꯤꯡ ꯈꯣꯝꯖꯤꯟꯗꯨꯅ ꯂꯥꯏꯔꯤꯛ ꯂꯥꯏꯁꯨ ꯇꯝꯕꯤꯅꯕ ꯍꯣꯠꯅꯔꯒꯅꯤ ꯍꯥꯏꯕꯒꯤ ꯊꯥꯖꯕ ꯄꯤꯔꯝꯈ꯭ꯔꯕꯁꯨ, ꯍꯧꯖꯤꯛ ꯆꯠꯂꯤꯕ ꯆꯍꯤ ꯑꯁꯤꯒꯤ ꯇꯪꯈꯥꯏ ꯍꯦꯟꯖꯤꯜꯂꯛꯇꯨꯅ ꯖꯨꯂꯥꯏꯒꯤ ꯑꯍꯥꯟꯕ ꯆꯌꯣꯜ ꯌꯧꯔꯛꯂꯕ ꯐꯥꯎꯕꯗ ꯁ꯭ꯀꯨꯜ ꯑꯁꯤꯗ ꯃꯍꯩꯔꯣꯏ ꯑꯃꯠꯇ ꯂꯩꯇ꯭ꯔꯦ꯫ ꯃꯁꯤꯅ ꯃꯔꯝ ꯑꯣꯏꯔꯗꯨꯅ ꯁ꯭ꯀꯨꯜ ꯑꯁꯤꯒꯤ ꯁꯦꯁꯟ ꯍꯧꯔꯝꯗ꯭ꯔꯦ꯫ ꯃꯅꯤꯄꯨꯔ ꯂꯩꯉꯥꯛꯀꯤ ꯏꯝꯄ꯭ꯂꯣꯌꯤꯁꯤꯡꯒꯤ ꯁꯤꯖ ꯋꯥꯛ ꯁ꯭ꯇ꯭ꯔꯥꯏꯛ ꯃꯈꯥ ꯆꯠꯊꯈꯤꯒꯗꯧꯔꯤ꯫ ꯆꯤꯐ ꯃꯤꯅꯤꯁꯇꯔꯅ ꯏꯔꯥꯡ ꯅꯦꯝꯗ꯭ꯔꯤ, ꯁꯦꯜ ꯂꯩꯇ꯭ꯔꯤ ꯍꯥꯏꯗꯨꯅ ꯍꯟꯗꯣꯛꯄꯤꯅꯕ ꯑꯄꯤꯜ ꯇꯧꯔꯛꯄꯅ ꯗꯤꯃꯥꯟꯁꯤꯡꯗ ꯁꯃꯨꯗ꯭ꯔꯒ ꯂꯥꯡꯈꯣꯡꯒ ꯑꯣꯏꯔꯦ꯫ ꯃꯅꯤꯄꯨꯔ ꯒꯚꯔꯟꯃꯦꯟꯠ ꯁꯥꯔꯚꯤꯁꯦꯁ ꯐꯦꯗꯔꯦꯁꯟꯅ ꯃꯥꯡꯖꯤꯟ ꯊꯥꯗꯨꯅ ꯁ꯭ꯇꯦꯠ ꯂꯩꯉꯥꯛꯀꯤ ꯃꯈꯥꯗ ꯂꯩꯔꯤꯕ ꯏꯝꯄ꯭ꯂꯣꯌꯤꯁꯤꯡꯒꯤ ꯐꯪꯐꯝ ꯊꯣꯛꯂꯕ ꯗꯤꯃꯥꯟꯁꯤꯡ ꯂꯩꯉꯥꯛꯇ ꯇꯛꯁꯤꯜꯂꯛꯄꯗ ꯃꯅꯤꯄꯨꯔ ꯁ꯭ꯇꯦꯠ ꯄꯦꯟꯁꯅꯔꯁ ꯌꯨꯅꯤꯌꯟꯅꯁꯨ ꯁꯧꯒꯠꯄꯗ ꯅꯠꯇꯅ ꯃꯅꯤꯄꯨꯔ ꯁꯦꯀ꯭ꯔꯦꯇꯦꯔꯤꯌꯦꯠ ꯁꯥꯔꯚꯤꯁꯦꯁ ꯑꯦꯁꯣꯁꯤꯌꯦꯁꯟꯅꯁꯨ ꯌꯥꯎꯁꯤꯜꯂꯛꯇꯨꯅ ꯗꯤꯃꯥꯟꯁꯤꯡ ꯑꯁꯤ ꯊꯕꯛꯇ ꯑꯣꯟꯊꯣꯛꯅꯕ ꯊꯕꯛ ꯂꯦꯞꯄꯒꯤ ꯈꯣꯡꯖꯪ ꯆꯪꯁꯤꯜꯂꯛꯄꯗꯒꯤ ꯉꯔꯥꯡ ꯅꯨꯃꯤꯗꯥꯡ ꯆꯤꯐ ꯃꯤꯅꯤꯁꯇꯔꯅ ꯂꯨꯆꯤꯡꯕ ꯂꯩꯉꯥꯛꯀꯤ ꯃꯤꯍꯨꯠꯁꯤꯡꯒ Services Federation, Manipur Secretariat Services Association, Manipur State Pensioners Unionꯅꯆꯤꯡꯕ ꯂꯨꯞꯁꯤꯡꯒꯤ ꯃꯤꯍꯨꯠꯁꯤꯡꯒ ꯃꯟꯇ꯭ꯔꯤ ꯄꯨꯈ꯭ꯔꯤꯗ ꯂꯩꯕ ꯑꯅꯧꯕ ꯆꯤꯐ ꯃꯤꯅꯤꯁꯇꯔ ꯕ꯭ꯂꯣꯛꯀꯤ ꯀꯟꯐꯔꯦꯟꯁ ꯍꯣꯜꯗ ꯄꯨꯟꯅ ꯐꯝꯃꯤꯟꯅꯗꯨꯅ ꯃꯤꯐꯝ ꯄꯥꯡꯊꯣꯛꯈ꯭ꯔꯦ꯫ ꯃꯤꯐꯝ ꯑꯁꯤ ꯄꯥꯡꯊꯣꯛꯅꯕꯒꯤꯗꯃꯛ ꯊꯥ ꯑꯁꯤꯒꯤ 5ꯗ ꯂꯩꯉꯥꯛꯀꯤ ꯃꯥꯏꯀꯩꯗꯒꯤ ꯖꯣꯏꯟꯠ ꯁꯦꯀ꯭ꯔꯦꯇꯔꯤ GADꯅ ꯂꯨꯞꯁꯤꯡ ꯑꯁꯤꯗ ꯃꯤꯇꯤꯡ ꯅꯣꯇꯤꯁ ꯄꯤꯔꯛꯈꯤꯕꯅꯤ꯫ ꯅꯣꯇꯤꯁ ꯑꯗꯨꯒꯤ ꯃꯇꯨꯡ ꯏꯟꯅ ꯉꯔꯥꯡ ꯅꯨꯃꯤꯗꯥꯡ ꯋꯥꯏꯔꯝ ꯄꯨꯡ 6ꯇꯒꯤ ꯆꯤꯐ ꯃꯤꯅꯤꯁꯇꯔꯒꯤ ꯁꯦꯀ꯭ꯔꯦꯇꯦꯔꯤꯌꯦꯠ ꯑꯣꯐꯤꯁꯀꯤ ꯀꯦꯕꯤꯅꯦꯠ ꯍꯣꯜꯗ ꯃꯤꯐꯝ ꯄꯥꯡꯊꯣꯛꯅꯕ ꯈꯪꯍꯜꯂꯛꯈꯤꯕꯅꯤ꯫ ꯑꯗꯨꯕꯨ ꯆꯤꯐ ꯃꯤꯅꯤꯁꯇꯔꯒꯤ ꯊꯧꯒꯥꯏ ꯌꯥꯝꯕꯅ ꯃꯔꯝ ꯑꯣꯏꯗꯨꯅ ꯅꯨꯃꯤꯗꯥꯡ ꯄꯨꯡ 6:30ꯔꯣꯝ ꯇꯥꯔꯛꯄꯗꯒꯤ ꯃꯤꯇꯤꯡ ꯍꯧꯈꯤ꯫ ꯃꯤꯐꯝ ꯑꯁꯤꯗ ꯆꯤꯐ ꯃꯤꯅꯤꯁꯇꯔꯒ ꯎꯅꯈꯤꯕ ꯑꯦꯝꯄ꯭ꯂꯣꯌꯤꯁꯤꯡꯒꯤ ꯑꯃꯁꯨꯡ ꯄꯦꯟꯁꯅꯔꯁꯤꯡꯒꯤ ꯑꯦꯁꯣꯁꯤꯌꯦꯁꯟ, ꯐꯦꯗꯔꯦꯁꯟ, ꯌꯨꯅꯤꯌꯟꯒꯤ ꯃꯤꯍꯨꯠꯁꯤꯡꯅ ꯇꯥꯟꯗꯨꯅ ꯂꯥꯛꯄ ꯗꯤꯃꯥꯟꯁꯤꯡ ꯃꯌꯦꯛ ꯁꯦꯡꯅ ꯄꯥꯎꯗꯝꯈꯤ꯫ ꯑꯦꯝꯄ꯭ꯂꯣꯌꯤ ꯄꯦꯟꯁꯅꯔꯁꯤꯡꯒꯤ ꯃꯤꯍꯨꯠꯁꯤꯡꯅ ꯐꯣꯡꯗꯣꯔꯛꯄꯗ ꯋꯥꯐꯝꯁꯤꯡ ꯃꯨꯟꯅ ꯇꯥꯔꯕ ꯃꯇꯨꯡꯗ ꯆꯤꯐ ꯃꯤꯅꯤꯁꯇꯔꯅ ꯍꯧꯖꯤꯛꯃꯛꯀꯤ ꯑꯣꯏꯅ ꯃꯅꯤꯄꯨꯔꯒꯤ ꯏꯁꯨꯁꯤꯡ ꯃꯥꯌꯣꯛꯅꯕ ꯑꯃꯁꯨꯡ ꯁꯦꯜ ꯂꯩꯇꯕꯅ ꯃꯔꯝ ꯑꯣꯏꯔꯗꯨꯅ ꯑꯦꯝꯄ꯭ꯂꯣꯌꯤꯁꯤꯡꯗ ꯁꯦꯟꯇ꯭ꯔꯦꯜ ꯒꯚꯔꯟꯃꯦꯟꯠꯀꯤ ꯑꯦꯝꯄ꯭ꯂꯣꯌꯤꯁꯤꯡꯒ ꯃꯥꯟꯅꯅ DAꯒꯤ ꯆꯥꯡ ꯆꯥꯗ 60 ꯌꯧꯅ ꯄꯤꯒꯗꯕꯅꯤ ꯍꯥꯏꯕ ꯋꯥꯐꯝ ꯑꯁꯤꯁꯨ ꯃꯇꯝ ꯈꯔꯒꯤ ꯑꯣꯏꯅ ꯍꯟꯗꯣꯛꯄꯤꯅꯕ ꯑꯄꯤꯜ ꯇꯧꯔꯛꯈꯤ ꯍꯥꯏꯔꯤ꯫ ꯉꯔꯥꯡꯒꯤ ꯃꯤꯐꯝꯗ ꯂꯩꯉꯥꯛꯀꯤ ꯃꯥꯏꯀꯩꯗꯒꯤ ꯍꯣꯝ ꯃꯤꯅꯤꯁꯇꯔ ꯒꯣꯕꯤꯟꯗꯥꯁ ꯀꯣꯟꯊꯧꯖꯝ, ꯀꯃꯤꯁꯅꯔ ꯍꯣꯝ ꯑꯦꯟ ꯑꯁꯣꯛ ꯀꯨꯃꯥꯔ ꯌꯥꯎꯅ ꯐꯥꯏꯅꯥꯟꯁꯀꯤ ꯑꯣꯐꯤꯁꯤꯌꯦꯜ ꯑꯃ ꯐꯥꯎꯕꯅ ꯁꯔꯨꯛ ꯌꯥꯈꯤ꯫ ꯄꯥꯎꯆꯦ ꯑꯁꯤꯅ ꯉꯔꯥꯡꯒꯤ ꯃꯤꯐꯝ ꯑꯗꯨꯒꯤ ꯐꯣꯇꯣ ꯅꯠꯇ꯭ꯔꯒ ꯚꯤꯗꯤꯑꯣ ꯂꯩꯒꯗ꯭ꯔꯥ ꯍꯪꯂꯨꯕꯗ, ꯃꯤꯐꯝ ꯑꯗꯨ ꯁꯦꯀ꯭ꯌꯨꯔꯤꯇꯤꯒꯤ ꯃꯥꯏꯀꯩꯗꯒꯤ ꯌꯥꯝꯅ ꯆꯦꯛꯁꯤꯟꯅ ꯄꯥꯡꯊꯣꯛꯈꯤꯕꯅ ꯁꯔꯨꯛ ꯌꯥꯈꯤꯕ ꯂꯨꯞꯁꯤꯡꯒꯤ ꯃꯤꯍꯨꯠꯁꯤꯡꯅ ꯁꯤꯖꯤꯟꯅꯕ ꯃꯣꯕꯥꯏꯜ ꯐꯣꯟ ꯐꯥꯎꯕ ꯄꯨꯁꯤꯟꯕꯗ ꯑꯊꯤꯡꯕ ꯊꯝꯈꯤꯕꯅꯤꯅ ꯐꯣꯇꯣ ꯅꯠꯇ꯭ꯔꯒ ꯚꯤꯗꯤꯑꯣ ꯂꯩꯇꯦ ꯍꯥꯏꯔꯛꯈꯤ꯫ ꯑꯃꯔꯣꯝꯗ, ꯂꯩꯉꯥꯛꯀꯤ ꯇꯣꯉꯥꯟ ꯇꯣꯉꯥꯟꯕ ꯂꯣꯏꯁꯪꯁꯤꯡꯒꯤ ꯑꯦꯝꯄ꯭ꯂꯣꯌꯤꯁꯤꯡ ꯂꯧꯕꯗ ꯍꯧꯖꯤꯛ ꯁ꯭ꯇꯦꯠꯀꯤ ꯑꯣꯏꯅ ꯀꯃꯤꯁꯟ ꯑꯅꯤ ꯂꯩꯖꯔꯕꯅꯤꯅ ꯃꯁꯤꯒꯤ ꯈꯨꯠꯊꯥꯡꯗ ꯂꯧꯕꯤꯅꯕ ꯇꯛꯁꯤꯟꯈꯤ꯫ ꯂꯣꯏꯅꯅ ꯊꯕꯛꯇꯒꯤ ꯄꯣꯊꯥꯔꯕꯁꯤꯡꯕꯨ ꯔꯤ-ꯑꯦꯡꯒꯦꯖꯃꯦꯟꯠ ꯇꯧꯕꯤꯒꯅꯨ ꯍꯥꯏꯕ ꯗꯤꯃꯥꯟꯁꯤꯡ ꯅꯧꯍꯧꯅꯅ ꯅꯤꯡꯁꯤꯡꯂꯝꯈꯤ ꯍꯥꯏꯔꯤ꯫ ꯂꯩꯉꯥꯛꯀꯤ ꯃꯥꯏꯀꯩꯗꯒꯤ ꯁꯦꯜꯒ ꯃꯔꯤ ꯂꯩꯅꯕ ꯗꯤꯃꯥꯟꯁꯤꯡꯒꯤ ꯃꯇꯥꯡꯗ ꯁꯦꯜ ꯂꯩ ꯅꯠꯇ꯭ꯔꯒ ꯂꯩꯇꯦ ꯍꯥꯏꯕꯁꯤꯗꯤ ꯐꯥꯏꯅꯥꯟꯁ ꯗꯤꯄꯥꯔꯠꯃꯦꯟꯠꯀꯤ ꯑꯣꯐꯤꯁꯤꯌꯦꯜꯁꯤꯡꯅ ꯆꯞ ꯆꯥꯅ ꯈꯪꯒꯅꯤ ꯍꯥꯏꯅꯁꯨ ꯄꯥꯎꯆꯦ ꯑꯁꯤꯗ ꯐꯣꯡꯗꯣꯔꯛꯈꯤ꯫ ꯊꯥꯡꯒ ꯍꯥꯌꯔ ꯁꯦꯀꯦꯟꯗꯔꯤ ꯁ꯭ꯀꯨꯜꯗ ꯑꯣꯖꯥ ꯂꯩꯇꯕꯅ ꯃꯍꯩꯔꯣꯏꯁꯤꯡ ꯁꯨꯇꯤ ꯊꯥꯗꯣꯛꯂꯝꯂꯦ, MSF꯫ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕ ꯄꯥꯟꯗꯝꯗ ꯍꯧꯈꯤꯕ ꯀꯨꯝꯖꯥ 2021ꯗ ꯍꯥꯏ ꯁ꯭ꯀꯨꯜꯗꯒꯤ ꯍꯥꯌꯔ ꯁꯦꯀꯦꯟꯗꯔꯤ ꯑꯣꯟꯈꯠꯈ꯭ꯔꯕ ꯃꯍꯩꯁꯪ 19ꯗ MSFꯅ ꯂꯨꯞ ꯑꯁꯤꯒꯤ ꯑꯦꯀꯥꯗꯃꯤꯛ ꯀꯦꯝꯄꯦꯟꯒꯤ ꯁꯔꯨꯛ ꯑꯃ ꯑꯣꯏꯅ ꯃꯃꯥꯡ ꯊꯥꯒꯤ 30ꯗꯒꯤ ꯌꯦꯡꯁꯤꯟ ꯈꯣꯡꯆꯠꯁꯤꯡ ꯃꯊꯪ ꯃꯊꯪ ꯆꯠꯄꯗ ꯑꯦꯀꯥꯗꯃꯤꯛ ꯁꯦꯁꯟ ꯍꯧꯔꯝꯗꯕ ꯁ꯭ꯀꯨꯜꯁꯤꯡ ꯊꯦꯡꯅꯔꯦ ꯑꯃꯁꯨꯡ ꯊꯥꯡꯒ ꯍꯥꯌꯔ ꯁꯦꯀꯦꯟꯗꯔꯤ ꯁ꯭ꯀꯨꯜꯗꯤ ꯑꯣꯖꯥ ꯂꯩꯇꯕꯅ ꯀ꯭ꯂꯥꯁ ꯃꯈꯥ ꯇꯥꯅ ꯆꯠꯊꯕ ꯉꯝꯗꯕꯗꯒꯤ ꯃꯍꯩꯔꯣꯏꯁꯤꯡ ꯁꯨꯇꯤ ꯊꯥꯗꯣꯛꯂꯝꯂꯦ ꯍꯥꯏꯅ ꯐ꯭ꯔꯟꯠ ꯑꯁꯤꯒꯤ ꯖꯦꯅꯔꯦꯜ ꯁꯦꯀ꯭ꯔꯦꯇꯔꯤ KH ꯔꯕꯤꯀꯥꯟꯇ ꯈꯥꯉꯥꯟꯕꯅ ꯐꯣꯡꯗꯣꯛꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛꯄꯤꯗ꯭ꯔꯕ ꯂꯩꯉꯥꯛꯅ ꯄꯤꯁ ꯄꯨꯔꯛꯀꯅꯤ ꯍꯥꯏꯗꯨꯅ ꯈꯣꯡꯒ꯭ꯔꯥꯏ ꯆꯜꯂꯒ ꯅꯣꯛꯇꯨꯅ ꯂꯩꯔꯤꯕꯁꯤ ꯏꯀꯥꯏꯅꯤꯡꯉꯥꯏꯅꯤ, ꯁꯥꯟꯇꯤ꯫ ꯃꯅꯤꯄꯨꯔꯗ ꯂꯥꯜꯍꯧꯕ ꯅꯝꯊꯅꯕ ꯀꯣꯕ꯭ꯔꯥ ꯈꯥꯔꯧ ꯄꯨꯁꯤꯜꯂꯛꯄꯒꯤ ꯀꯥꯟꯅꯕ ꯂꯩꯔꯣꯏ ꯍꯥꯏꯔꯗꯨꯅ ꯏꯟꯗꯤꯌꯥ ꯒꯚꯔꯟꯃꯦꯟꯠꯅ ꯁꯤꯖꯤꯟꯅꯔꯤꯕ ꯄ꯭ꯔꯣꯛꯁꯤ ꯂꯥꯟꯃꯤꯁꯤꯡ ꯑꯗꯨ ꯍꯥꯟꯅ ꯂꯣꯏꯁꯤꯜꯂꯨ, ꯃꯗꯨꯅ ꯏꯪ ꯇꯞꯄ ꯄꯨꯔꯛꯄꯒꯤ ꯑꯆꯧꯕ ꯂꯝꯕꯦꯟ ꯑꯣꯏꯒꯅꯤ ꯍꯥꯏꯅ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯄ꯭ꯔꯁꯤꯗꯦꯟꯠ ꯈꯦꯇ꯭ꯔꯤꯃꯌꯨꯝ ꯁꯥꯟꯇꯤꯅ ꯐꯣꯡꯗꯣꯛꯈ꯭ꯔꯦ꯫ ꯋꯥꯐꯝ ꯑꯁꯤ Naga People's Union Imphal, Imphal Naga Business Association, ꯈ꯭ꯋꯥꯏꯔꯝꯕꯟ ꯅꯨꯄꯤ ꯀꯩꯊꯦꯜ ꯏꯃꯥꯒꯤ ꯃꯩꯔꯥ, NSCC ꯑꯃꯗꯤ UZCCꯅ ꯀꯨꯀꯤ ꯃꯤꯂꯤꯇꯦꯟꯠꯁꯤꯡꯅ ꯀꯨꯝꯖꯥ 2023ꯗꯒꯤ ꯃꯤꯇꯩ ꯑꯃꯗꯤ ꯅꯥꯒꯥ ꯃꯤꯆꯝꯁꯤꯡ ꯍꯥꯠꯈꯤꯕ ꯑꯃꯗꯤ ꯃꯤꯑꯣꯏ ꯀꯌꯥꯅ ꯉꯁꯤ ꯐꯥꯎꯕ ꯊꯤꯕ ꯈꯪꯗꯅ ꯂꯩꯔꯛꯂꯤꯕꯁꯤꯒꯤ ꯖꯁꯇꯤꯁ ꯐꯪꯍꯟꯕꯤꯌꯨ ꯍꯥꯏꯕ ꯌꯥꯎꯅ ꯑꯇꯩ ꯗꯤꯃꯥꯟꯁꯤꯡ ꯇꯛꯁꯤꯜꯂꯗꯨꯅ ꯈ꯭ꯋꯥꯏꯔꯝꯕꯟꯒꯤ ꯀꯩꯊꯦꯜ ꯁꯪ ꯑꯅꯤꯒꯤ ꯀꯥꯔꯛꯇ ꯉꯁꯤ ꯑꯌꯨꯛ ꯃꯤꯇꯩ ꯅꯥꯒꯥ ꯑꯃꯗꯤ ꯃꯤꯇꯩ ꯄꯥꯉꯜꯁꯤꯡꯒꯤ ꯌꯥꯝꯂꯕ ꯅꯨꯄꯤꯁꯤꯡꯅ ꯁꯔꯨꯛ ꯌꯥꯗꯨꯅ ꯆꯪꯁꯤꯟꯕ ꯋꯥꯀꯠ ꯈꯣꯡꯖꯪꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯃꯤꯌꯥꯝꯒꯤ ꯄꯨꯟꯁꯤ ꯀꯟꯕꯤꯗ꯭ꯔꯕ, ꯂꯟ ꯊꯨꯝ ꯉꯥꯛꯄꯤ ꯁꯦꯟꯕꯤꯗ꯭ꯔꯕ ꯂꯩꯉꯥꯛꯁꯤꯅ ꯏꯪ ꯇꯞꯄ ꯄꯨꯔꯛꯂꯒꯅꯤ ꯍꯥꯏꯗꯨꯅ ꯈꯣꯡꯒ꯭ꯔꯥꯏ ꯆꯜꯂꯒ ꯅꯣꯛꯇꯨꯅ ꯂꯩꯔꯤꯕꯁꯤ ꯏꯀꯥꯏꯅꯤꯡꯉꯥꯏꯅꯤ꯫ ꯂꯩꯕꯥꯛꯀꯤ ꯂꯨꯆꯤꯡꯕꯅꯤ ꯍꯥꯏꯗꯨꯅ ꯊꯣꯔꯛꯄ ꯂꯨꯆꯤꯡꯕꯁꯤꯡꯒꯤ ꯃꯁꯛ ꯎꯕꯗ ꯈꯣꯏꯗꯧ ꯁꯥꯎꯒꯠꯂꯤ ꯑꯃꯗꯤ ꯏꯀꯥꯏꯕ ꯐꯥꯎꯏ꯫ ꯆꯤꯡꯃꯤ ꯇꯝꯃꯤꯁꯤꯡꯅ ꯄꯨꯟꯗꯨꯅ ꯂꯩꯕꯥꯛ ꯑꯁꯤꯒꯤꯗꯃꯛ ꯀꯩꯊꯦꯜ ꯃꯌꯥꯏꯗ ꯉꯁꯤ ꯈꯟꯅ ꯅꯩꯅꯔꯤꯕꯁꯤ ꯃꯅꯤꯄꯨꯔꯒꯤ ꯄꯨꯋꯥꯔꯤꯗ ꯁꯅꯥꯒꯤ ꯃꯌꯦꯛꯅ ꯍꯛꯇꯨꯅ ꯂꯩꯍꯧꯔꯒꯅꯤ꯫ ꯀꯨꯝꯖꯥ 2023ꯗꯒꯤ ꯆꯠꯊꯔꯛꯂꯤꯕ ꯆꯍꯤ 4 ꯁꯨꯔꯛꯀꯗꯧꯔꯤꯕ ꯂꯥꯟꯁꯤ ꯉꯁꯤ ꯐꯥꯎꯕ ꯋꯥꯔꯣꯏꯁꯤꯟ ꯄꯨꯔꯛꯄ ꯉꯝꯗꯅ ꯂꯩꯕꯁꯤ ꯊꯃꯣꯏ ꯁꯣꯛꯅ ꯅꯨꯡꯉꯥꯏꯇꯕ ꯐꯥꯎꯏ꯫ ꯀꯌꯥꯝ ꯀꯨꯏꯅ ꯃꯌꯥꯝꯁꯤꯕꯨ ꯑꯁꯤꯕꯒꯤ ꯀꯌꯥꯠꯇ ꯇꯥꯍꯟꯈꯤꯒꯗꯒꯦ ꯑꯃꯗꯤ ꯑꯣꯠ ꯅꯩꯗꯨꯅ ꯊꯝꯈꯤꯒꯗꯒꯦ? ꯂꯝꯗꯝꯁꯤꯗ ꯆꯠꯊꯔꯤꯕ ꯂꯥꯜ ꯑꯁꯤꯗ ꯃꯤꯇꯩ ꯑꯃꯗꯤ ꯅꯥꯒꯥꯒꯤ ꯍꯥꯠꯈꯤꯕ ꯃꯤꯑꯣꯏꯁꯤꯡꯒꯤ ꯑꯆꯨꯝꯕ ꯋꯥꯌꯦꯜ ꯀꯔꯝꯕ ꯃꯇꯝꯗ ꯐꯪꯍꯟꯒꯗꯒꯦ ꯍꯥꯏꯈꯤ꯫ ꯑꯃꯔꯣꯝꯗ ꯃꯤꯐꯝꯗꯨꯗ ꯃꯣꯗꯔꯦꯇꯔ ꯑꯣꯏꯈꯤꯕꯤ ꯖꯨꯂꯤꯌꯥ ꯁꯤꯡꯂꯥꯏꯅ ꯍꯥꯏꯈꯤꯕꯗ, ꯑꯦꯁꯦꯝꯕ꯭ꯂꯤꯒꯤ ꯁ꯭ꯄꯦꯁꯦꯜ ꯁꯦꯁꯟ ꯀꯧꯗꯨꯅ ꯈꯨꯜ ꯉꯥꯛꯄꯁꯤꯡ ꯐꯥꯕ ꯄꯨꯟꯕ ꯇꯧꯔꯤꯕꯁꯤ ꯂꯦꯞꯅꯕ ꯑꯃꯗꯤ ꯒꯕꯔꯅꯔꯅ ꯄꯤꯈꯤꯕ ꯊꯥꯖꯕꯗꯨ ꯊꯕꯛꯇ ꯑꯣꯟꯊꯣꯛꯅꯕ ꯈꯟꯅꯕꯤꯌꯨ꯫ ꯂꯣꯏꯅꯅ ꯁ꯭ꯇꯦꯠꯁꯤꯗ ꯇꯪꯗꯨ ꯂꯩꯇꯥꯕ ꯍꯟꯖꯤꯜꯂꯛꯅꯕꯁꯨ ꯄꯨꯊꯣꯛꯇꯨꯅ ꯈꯟꯅꯕꯤꯌꯨ꯫ ꯅꯥꯒꯥ ꯑꯃꯗꯤ ꯃꯤꯇꯩꯒꯤ ꯃꯤꯑꯣꯏ ꯀꯌꯥ ꯍꯥꯠꯄꯗ ꯅꯠꯇꯅ ꯉꯁꯤ ꯐꯥꯎꯕ ꯊꯤꯕ ꯈꯪꯗꯅ ꯂꯩꯔꯤꯕ ꯀꯌꯥꯁꯤꯒꯤ ꯖꯁꯇꯤꯁ ꯐꯪꯍꯟꯕꯤꯌꯨ꯫ ꯃꯅꯤꯄꯨꯔꯒꯤ ꯒꯕꯔꯅꯔꯅ ꯊꯥꯖꯕ ꯄꯤꯗꯨꯅ ꯈꯨꯜ ꯉꯥꯛꯄꯁꯤꯡꯒꯤ ꯈꯨꯠꯂꯥꯏ ꯄꯤꯈꯠꯈ꯭ꯔꯕ ꯃꯇꯨꯡꯗ ꯅꯥꯒꯥ ꯑꯃꯗꯤ ꯃꯤꯇꯩꯒꯤ ꯈꯨꯜ ꯉꯥꯛꯄ ꯀꯌꯥꯒꯤ ꯃꯊꯛꯇ CBIꯅ ꯆꯥꯔꯖ ꯁꯤꯠ ꯊꯥꯡꯒꯠꯂꯛꯂꯤꯕꯁꯤ ꯌꯥꯝꯅ ꯂꯥꯏꯕꯛ ꯊꯤꯕꯅꯤ꯫ ꯊꯥꯗꯧ ꯀꯨꯀꯤ ꯁꯣꯛꯄꯗ ꯆꯤꯐ ꯃꯤꯅꯤꯁꯇꯔ ꯃꯁꯥꯃꯛ ꯆꯠꯇꯨꯅ ꯌꯦꯡꯁꯤꯜꯂꯤ꯫ ꯃꯤꯇꯩ ꯅꯥꯒꯥ ꯁꯣꯛꯄꯗꯅ ꯀꯔꯤꯁꯨ ꯅꯥꯆꯨꯡꯗꯅ ꯂꯩꯊꯣꯛꯂꯤ ꯍꯥꯏꯈꯤ꯫ ꯍꯧꯖꯤꯛ ꯃꯈꯥ ꯇꯥꯕ ꯄꯥꯎ ꯄꯤꯖꯔꯤ꯫ ꯁ꯭ꯇꯥꯔꯂꯤꯡꯛ ꯁꯦꯇꯦꯂꯥꯏꯠ ꯏꯟꯇꯔꯅꯦꯠ ꯗꯤꯚꯥꯏꯁꯇꯒꯤ ꯌꯨꯖꯔ ꯗꯥꯇꯥꯁꯤꯡ ꯈꯣꯝꯖꯤꯟꯕ ꯍꯧꯈ꯭ꯔꯦ꯫ ꯃ꯭ꯌꯥꯟꯃꯥꯔꯒꯤ ꯁꯉꯥꯏ ꯔꯤꯖꯟꯗ ꯂꯩꯕ Pal Township People's Administration Team, PATꯅ Starlink satellite internet ꯗꯤꯚꯥꯏꯁꯁꯤꯡꯗꯒꯤ user ꯗꯥꯇꯥꯁꯤꯡ ꯈꯣꯝꯖꯤꯟꯕ ꯍꯧꯈ꯭ꯔꯦ ꯍꯥꯏꯅ ꯔꯤꯖꯟ ꯑꯁꯤꯒꯤ ꯑꯣꯐꯤꯁꯤꯌꯦꯜꯁꯤꯡꯅ ꯐꯣꯡꯗꯣꯛꯈ꯭ꯔꯦ꯫ DGPꯅ ꯂꯨꯆꯤꯡꯗꯨꯅ ꯅꯣꯅꯦ ꯗꯤꯁꯇ꯭ꯔꯤꯛꯀꯤ ꯄꯨꯂꯤꯁ ꯍꯦꯗꯀ꯭ꯋꯥꯔꯇꯔꯗ ꯆꯠꯇꯨꯅ ꯂꯣ ꯑꯦꯟ ꯑꯣꯔꯗꯔꯒꯤ ꯐꯤꯕꯝ ꯔꯤꯚ꯭ꯌꯨ ꯇꯧꯈ꯭ꯔꯦ꯫ DGP Mukesh ꯁꯤꯡꯍꯅ ADGP, L.O. ꯂꯥꯔꯤ ꯗꯣꯔꯖꯤ ꯑꯃꯁꯨꯡ IGP zone 3 ꯑꯉꯝ ꯔꯣꯃꯥꯟꯁ ꯀꯥꯃꯩꯒ ꯄꯨꯟꯅ ꯉꯁꯤ ꯅꯣꯅꯦ ꯗꯤꯁꯇ꯭ꯔꯤꯛ ꯄꯨꯂꯤꯁ ꯍꯦꯗꯀ꯭ꯋꯥꯔꯇꯔꯗ ꯆꯠꯇꯨꯅ ꯗꯤꯁꯇ꯭ꯔꯤꯛ ꯑꯁꯤꯒꯤ ꯂꯣ ꯑꯦꯟ ꯑꯣꯔꯗꯔꯒꯤ ꯐꯤꯕꯝ, ꯊꯣꯛꯂꯤꯕ ꯊꯧꯗꯣꯛꯁꯤꯡ ꯑꯃꯁꯨꯡ ꯑꯣꯄꯔꯦꯁꯟ ꯆꯠꯊꯕꯒꯤ ꯊꯕꯛꯁꯤꯡꯁꯨ ꯔꯤꯚ꯭ꯌꯨ ꯇꯧꯈ꯭ꯔꯦ꯫ ꯔꯤꯚ꯭ꯌꯨ ꯃꯤꯇꯤꯡ ꯑꯁꯤꯗ DGPꯅ ꯅꯣꯅꯦ ꯗꯤꯁꯇ꯭ꯔꯤꯛꯇ ꯂꯣ ꯑꯦꯟ ꯑꯣꯔꯗꯔꯒꯤ ꯅꯤꯡꯊꯤꯖꯅ ꯉꯥꯛꯅꯕ ꯑꯀꯟꯕ ꯋꯥꯐꯝ ꯐꯣꯡꯗꯣꯛꯈꯤꯕꯒ ꯂꯣꯏꯅꯅ ꯑꯦꯟꯇꯤ ꯑꯦꯛꯁꯇꯣꯔꯁꯟꯒꯤ ꯃꯥꯌꯣꯛꯇ ꯑꯣꯄꯔꯦꯁꯟ ꯍꯦꯟꯅ ꯃꯄꯥꯡꯒꯜ ꯀꯟꯈꯠꯍꯟꯅꯕ ꯑꯃꯁꯨꯡ ꯑꯊꯨꯕ ꯃꯇꯝꯗ ꯃꯊꯧ ꯇꯥꯕ ꯏꯟꯚꯦꯁꯇꯤꯒꯦꯁꯟꯁꯤꯡ ꯄꯥꯡꯊꯣꯛꯇꯨꯅ ꯄꯟꯗꯨꯅ ꯂꯩꯔꯛꯄ ꯀꯦꯁꯁꯤꯡꯕꯨ ꯃꯇꯤꯛ ꯆꯥꯕ ꯏꯟꯚꯦꯁꯇꯤꯒꯦꯁꯟ ꯆꯠꯊꯅꯕ ꯄꯥꯎꯇꯥꯛ ꯄꯤꯔꯝꯈꯤ ꯍꯥꯏꯔꯤ꯫ ꯈꯣꯡꯆꯠ ꯑꯁꯤꯒꯤ ꯃꯅꯨꯡꯗ DGPꯅ ꯂꯝꯗꯥꯡꯃꯩꯗ ꯂꯩꯕ CRPF ꯀꯦꯝꯞꯇꯁꯨ ꯆꯠꯇꯨꯅ ꯁꯦꯀ꯭ꯌꯨꯔꯤꯇꯤꯒꯤ ꯐꯤꯕꯝ ꯌꯦꯡꯁꯤꯟꯈꯤꯕꯒ ꯂꯣꯏꯅꯅ ꯗꯤꯁꯇ꯭ꯔꯤꯛ ꯑꯁꯤꯗ ꯗꯤꯄ꯭ꯂꯣꯏ ꯇꯧꯕ ꯁꯦꯟꯇ꯭ꯔꯦꯜ ꯐꯣꯔꯁꯁꯤꯡꯒꯤ ꯀꯃꯥꯟꯗꯤꯡ ꯑꯣꯐꯤꯁꯥꯔꯁꯤꯡꯒ ꯈꯨꯠꯁꯝꯅꯗꯨꯅ ꯀꯣꯑꯣꯔꯗꯤꯅꯦꯁꯟ ꯃꯤꯇꯤꯡ ꯑꯃꯁꯨ ꯄꯥꯡꯊꯣꯛꯈꯤ ꯍꯥꯏꯔꯤ꯫ DGPꯅ ꯅꯣꯅꯦꯒꯤ CSOꯁꯤꯡꯅ ꯂꯨꯆꯤꯡꯕꯁꯤꯡꯒ ꯋꯥꯔꯤ ꯁꯥꯟꯅꯗꯨꯅ ꯂꯣ ꯑꯦꯟ ꯑꯣꯔꯗꯔ ꯉꯥꯛꯄꯗ ꯃꯇꯦꯡ ꯄꯥꯡꯕꯤꯅꯕ ꯑꯄꯤꯜ ꯇꯧꯈꯤ꯫ ꯍꯨꯏꯌꯦꯟ ꯑꯄꯥꯎꯒꯤ ꯄꯥꯎꯃꯤ ꯍꯦꯝꯆꯥ ꯅꯤꯡꯊꯧꯖꯝꯗ ꯏ-ꯄꯥꯎ ꯖꯔꯅꯦꯂꯤꯁ ꯑꯦꯋꯥꯔꯗ ꯄꯤꯔꯒꯅꯤ꯫ ꯏ-ꯄꯥꯎ ꯇꯦꯡꯕꯥꯡ ꯂꯨꯞ ꯃꯅꯤꯄꯨꯔꯅ ꯃꯅꯤꯄꯨꯔꯒꯤ ꯊꯥ ꯑꯁꯤꯒꯤ 9ꯗ ꯄꯥꯡꯊꯣꯛꯀꯗꯕ 9ꯁꯨꯕ ꯃꯄꯣꯛ ꯀꯨꯝꯑꯣꯟ ꯊꯧꯔꯝꯗ ꯄꯥꯎꯃꯤꯁꯤꯡꯒꯤ ꯊꯧꯗꯥꯡꯕꯨ ꯁꯤꯡꯊꯥꯔꯗꯨꯅ ꯃꯃꯥꯡ ꯆꯍꯤꯗꯒꯤ ꯄꯤꯔꯛꯄꯒꯨꯝ ꯆꯠꯂꯤꯕ ꯆꯍꯤ 2026 ꯑꯁꯤꯒꯤꯁꯨ ꯍꯨꯏꯌꯦꯟ ꯂꯥꯟꯄꯥꯎꯒꯤ ꯄꯥꯎꯃꯤ ꯍꯦꯝꯆꯥ ꯅꯤꯡꯊꯧꯖꯝ ꯑꯃꯁꯨꯡ ꯏꯆꯦꯜ ꯅ꯭ꯌꯨꯁ ꯅꯦꯠꯋꯥꯔꯛꯀꯤ ꯔꯤꯄꯣꯔꯇꯔ N ꯇꯅꯨꯔꯟꯖꯟꯗ ꯏ-ꯄꯥꯎ ꯖꯔꯅꯦꯂꯤꯁ ꯑꯦꯋꯥꯔꯗ 2026 ꯄꯤꯔꯒꯅꯤ꯫ ꯑꯦꯋꯥꯔꯗ ꯑꯁꯤꯗ ꯁꯛꯈꯪ ꯆꯦ, ꯃꯦꯃꯦꯟꯇꯣ, ꯂꯦꯡꯌꯥꯟꯐꯤ ꯑꯃꯁꯨꯡ ꯁꯦꯜ ꯌꯥꯎꯔꯤ꯫ ꯁꯨꯒꯤ ꯀꯦꯗꯔꯁꯤꯡꯁꯤ ꯀꯨꯝꯖꯥ 2008ꯗꯒꯤ 2016 ꯐꯥꯎꯕ ꯃꯇꯧ ꯀꯔꯝꯅ ꯀꯟꯇ꯭ꯔꯣꯜ ꯇꯧꯔꯝꯕꯒꯦ? ꯍꯧꯖꯤꯛꯅ ꯀꯔꯤꯒꯤ ꯀꯟꯇ꯭ꯔꯣꯜ ꯉꯝꯗꯕꯅꯣ? ꯊꯣꯛꯆꯣꯝ ꯁꯨꯖꯥꯇꯥ꯫ ꯍꯧꯖꯤꯛ ꯅꯨꯃꯤꯠꯇꯥ ꯈꯣꯡꯕꯥꯟ ꯇꯥꯐꯝꯗꯒꯤ ꯂꯧꯕꯤꯔꯁꯤ꯫ ꯃꯅꯤꯄꯨꯔꯒꯤ ꯆꯤꯡꯗ ꯕꯦꯁ ꯇꯧꯕ ꯀꯨꯀꯤ ꯖꯣ ꯃꯥꯔꯒꯤ ꯃꯤꯂꯤꯇꯦꯟꯠꯁꯤꯡꯒ ꯑꯍꯥꯟꯕꯗ ꯑꯁꯥꯝ ꯔꯥꯏꯐꯜꯁꯀ ꯁꯁꯄꯦꯟꯁꯟ ꯑꯣꯐ ꯑꯣꯄꯔꯦꯁꯟ ꯁꯨꯒꯤ ꯑꯌꯥꯕ ꯊꯝꯅꯈꯤ꯫ ꯀꯨꯝꯖꯥ 2008ꯗꯒꯤ ꯃꯅꯤꯄꯨꯔ ꯑꯃꯁꯨꯡ ꯏꯟꯗꯤꯌꯥ ꯂꯩꯉꯥꯛꯁꯨ ꯌꯥꯎꯁꯤꯜꯂꯛꯇꯨꯅ ꯅꯥꯀꯜ ꯑꯍꯨꯝꯒꯤ ꯑꯣꯏꯕ ꯌꯥꯅꯕ ꯑꯃ ꯑꯣꯏꯔꯛꯈꯤ꯫ ꯑꯗꯨꯕꯨ ꯍꯧꯖꯤꯛ ꯍꯪꯅꯤꯡꯂꯤꯕꯗꯤ ꯏꯟꯗꯤꯌꯥ ꯂꯩꯉꯥꯛ ꯌꯥꯎꯅ ꯃꯅꯤꯄꯨꯔ ꯂꯩꯉꯥꯛꯁꯨ ꯀꯨꯝꯖꯥ 2008ꯗꯒꯤ ꯌꯥꯎꯁꯤꯜꯂꯛꯇꯨꯅ ꯁꯨꯒꯤ ꯌꯥꯅꯕ ꯀꯥꯡꯂꯨꯞ ꯑꯃ ꯑꯣꯏꯔꯛꯈ꯭ꯔꯕꯁꯨ, ꯀꯨꯝꯖꯥ 2016 ꯐꯥꯎꯕꯗ ꯂꯩꯔꯝꯕ ꯃꯅꯤꯄꯨꯔ ꯂꯩꯉꯥꯛꯅ ꯁꯨꯒꯤ ꯀꯦꯗꯔꯁꯤꯡ ꯑꯁꯤ ꯃꯇꯧ ꯀꯔꯝꯅ ꯀꯟꯇ꯭ꯔꯣꯜ ꯇꯧꯔꯝꯕꯒꯦ? ꯀꯨꯝꯖꯥ 2008ꯗꯒꯤ ꯁꯨꯒꯤ ꯌꯥꯅꯕꯒ ꯌꯥꯎꯔꯛꯈ꯭ꯔꯕꯁꯨ, ꯉꯥꯛꯄꯤꯒꯅꯤ, ꯌꯥꯅꯕꯗ ꯌꯥꯎꯔꯛꯈ꯭ꯔꯕꯁꯨ ꯃꯁꯤꯒꯤ ꯃꯈꯥꯗ ꯊꯝꯂꯛꯈꯤꯕ ꯀꯦꯗꯔꯁꯤꯡꯅ ꯃꯅꯤꯄꯨꯔꯗ ꯑꯗꯨꯛ ꯍꯥꯛꯅ ꯋꯥꯊꯣꯛ ꯂꯥꯟꯊꯣꯛ ꯂꯩꯍꯜꯂꯛꯄꯒꯤ ꯃꯃꯤ ꯇꯥꯈꯤꯗꯦ꯫ ꯑꯗꯨꯕꯨ ꯃꯁꯤꯒꯤ ꯃꯇꯨꯡꯗꯒꯤ ꯈꯔ ꯈꯔ ꯍꯧꯔꯛꯂꯒ ꯍꯧꯖꯤꯛ ꯆꯍꯤ 3 ꯍꯦꯟꯖꯤꯜꯂꯛꯂꯕ ꯂꯥꯜ ꯑꯁꯤ ꯐꯥꯎꯕꯗ ꯃꯅꯤꯄꯨꯔ ꯂꯩꯉꯥꯛꯅ ꯁꯨꯒꯤ ꯀꯦꯗꯔꯁꯤꯡ ꯑꯁꯤ ꯃꯇꯧ ꯀꯔꯝꯅ ꯀꯟꯇ꯭ꯔꯣꯜ ꯇꯧꯔꯛꯂꯤꯕꯒꯦ ꯍꯥꯏꯅ ꯏꯃꯥꯒꯤ ꯃꯩꯔꯥꯒꯤ ꯀꯟꯚꯤꯅꯔ ꯊꯣꯛꯆꯣꯝ ꯁꯨꯖꯥꯇꯥꯅ ꯍꯪꯂꯛꯂꯤ꯫ ꯄꯥꯎꯆꯦ ꯑꯁꯤꯒ ꯎꯅꯕꯗ ꯃꯍꯥꯛꯅ ꯍꯥꯏ, ꯍꯧꯖꯤꯛ ꯃꯅꯤꯄꯨꯔꯒꯤ ꯃꯤꯌꯥꯝꯅ ꯃꯥꯌꯣꯛꯅꯔꯤꯕ ꯋꯥꯊꯣꯛ ꯃꯌꯥꯝ ꯑꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯄꯥꯡꯊꯣꯛꯇꯨꯅ ꯈꯟꯅ ꯅꯩꯅꯔꯒ ꯋꯥꯔꯦꯞ ꯂꯧꯒꯗꯕꯅꯤ꯫ ꯍꯧꯖꯤꯛ ꯅꯣꯡꯖꯨ ꯃꯤꯐꯝ ꯐꯝꯕ ꯌꯥꯔꯕꯅꯤ꯫ ꯃꯥꯏꯀꯩ ꯑꯁꯣꯝꯗꯗꯤ ꯂꯩꯉꯥꯛ ꯑꯁꯤꯅ ꯊꯧꯔꯥꯡ ꯑꯃꯠꯇ ꯇꯧꯗꯕꯒꯨꯝꯅ ꯇꯧꯏ꯫ ꯑꯦꯁꯦꯝꯕ꯭ꯂꯤ ꯃꯤꯐꯝ ꯄꯥꯡꯊꯣꯛꯇꯨꯅ ꯔꯨꯂꯤꯡ ꯑꯃꯁꯨꯡ ꯑꯣꯄꯣꯖꯤꯁꯟ ꯄꯨꯟꯁꯤꯟꯅꯗꯨꯅ ꯃꯅꯤꯄꯨꯔꯒꯤꯗꯃꯛ ꯃꯊꯧ ꯇꯥꯕꯁꯤꯡ ꯄꯨꯊꯣꯛꯇꯨꯅ ꯈꯟꯅ ꯅꯩꯅꯔꯒ ꯀꯔꯤ ꯇꯧꯁꯤꯒꯦ ꯍꯥꯏꯕꯗꯨ ꯋꯥꯔꯦꯞ ꯂꯧꯕ ꯆꯨꯝꯒꯅꯤ꯫ ꯃꯃꯥꯡꯒꯤ ꯃꯤꯐꯝ ꯑꯃꯗ ꯁꯨꯒꯤ ꯌꯥꯅꯕ ꯀꯥꯡꯂꯨꯞꯇꯒꯤ ꯃꯅꯤꯄꯨꯔ ꯂꯩꯉꯥꯛ ꯌꯥꯎꯔꯔꯣꯏ ꯍꯥꯏꯅ ꯋꯥꯔꯦꯞ ꯂꯧꯔꯒ ꯃꯔꯤ ꯂꯩꯅꯕ ꯃꯤꯅꯤꯁꯇ꯭ꯔꯤꯗ ꯊꯥꯕ ꯂꯩꯈ꯭ꯔꯕꯅꯤ꯫ ꯃꯁꯤꯒꯤ ꯃꯇꯨꯡꯗ ꯑꯃꯨꯛ ꯍꯟꯅ ꯁꯨ ꯈꯨꯌꯦꯛ ꯄꯤꯅꯗꯨꯅ ꯆꯍꯤ 1 ꯁꯥꯡꯗꯣꯛꯍꯜꯂꯛꯄꯗ ꯃꯅꯤꯄꯨꯔ ꯂꯩꯉꯥꯛ ꯀꯣꯟꯁꯤꯜꯂꯛꯈꯤꯕꯅꯤ꯫ ꯃꯔꯝ ꯑꯁꯤꯅ ꯑꯦꯁꯦꯝꯕ꯭ꯂꯤ ꯃꯤꯐꯝ ꯄꯥꯡꯊꯣꯛꯇꯨꯅ ꯑꯃꯨꯛ ꯍꯟꯅ ꯁꯨ ꯌꯥꯎꯗꯅꯕꯒꯤ ꯋꯥꯔꯦꯞ ꯂꯧꯐꯝ ꯊꯣꯛꯏ꯫ ꯃꯍꯥꯛꯅ ꯃꯈꯥ ꯇꯥꯅ ꯍꯥꯏ, ꯃꯅꯤꯄꯨꯔꯒꯤ ꯑꯣꯏꯔꯤꯕ ꯐꯤꯕꯝ ꯑꯁꯤꯗ ꯀꯣꯡꯒ꯭ꯔꯦꯁ ꯑꯃꯁꯨꯡ BJP ꯍꯨꯟꯅꯗꯨꯅ ꯂꯩꯒꯗꯕ ꯅꯠꯇꯦ꯫ ꯑꯗꯨꯕꯨ ꯀꯣꯡꯒ꯭ꯔꯦꯁꯀꯤ ꯃꯇꯝꯗ ꯁꯨꯒꯤ ꯀꯦꯗꯔꯁꯤꯡ ꯃꯇꯧ ꯀꯔꯝꯅ ꯀꯟꯇ꯭ꯔꯣꯜ ꯇꯧꯈꯤ, ꯍꯧꯖꯤꯛꯅ ꯀꯟꯇ꯭ꯔꯣꯜ ꯇꯧꯕ ꯉꯝꯂꯛꯇ꯭ꯔꯤꯕ ꯀꯔꯤꯒꯤꯅꯣ ꯍꯥꯏꯕꯁꯤ ꯃꯤꯆꯪ ꯃꯤꯈꯥꯏ ꯅꯥꯏꯕꯒꯤ ꯋꯥꯐꯝ ꯅꯠꯇꯦ꯫ ꯁꯨꯒꯤ ꯀꯦꯗꯔꯁꯤꯡꯅ ꯇꯧꯊꯣꯔꯛꯂꯤꯕ ꯊꯕꯛꯁꯤꯡꯗꯒꯤ ꯈꯪꯕꯅꯤ꯫ ꯁꯨꯗ ꯂꯩꯕ ꯀꯦꯗꯔꯁꯤꯡꯒꯤ ꯃꯁꯤꯡ ꯍꯦꯟꯒꯠꯂꯛꯀꯗꯕ ꯅꯠꯇꯦ, ꯇꯥꯊꯔꯛꯀꯗꯕꯅꯤ꯫ ꯁꯨꯒꯤ ꯀꯦꯗꯔꯁꯤꯡꯅꯤ ꯍꯥꯏꯗꯨꯅ ꯃꯁꯥꯒꯤ ꯆꯍꯤ 15, 16 ꯁꯨꯗ꯭ꯔꯤꯕ ꯑꯉꯥꯡ ꯐꯥꯎꯕ ꯌꯥꯎꯍꯟꯗꯨꯅ ꯅꯣꯡꯃꯩ ꯀꯥꯞꯄ ꯌꯥꯎꯔꯛꯄꯒꯤ ꯈꯨꯗꯝ ꯆꯥꯡꯗꯝ ꯐꯪꯂꯦ꯫ ꯃꯁꯤꯒꯤ ꯃꯇꯥꯡꯗ ꯏꯟꯀ꯭ꯋꯥꯔꯤ ꯆꯠꯊꯒꯗꯕꯅꯤ꯫ ꯁꯨ ꯑꯦꯒ꯭ꯔꯤꯃꯦꯟꯠꯒꯤꯁꯨ ꯉꯥꯛꯅ ꯆꯠꯅꯒꯗꯕ ꯔꯨꯜ, ꯒ꯭ꯔꯥꯎꯟ ꯔꯨꯜ ꯂꯩꯔꯤꯕꯅꯤ ꯍꯥꯏꯈꯤ꯫ ꯀꯣꯡꯒ꯭ꯔꯦꯁꯀꯤ ꯃꯇꯝꯗ ꯁꯨ ꯇꯧꯅꯔꯛꯄꯕꯨ ꯑꯔꯥꯟꯕ ꯈꯣꯡꯊꯥꯡꯅꯤ ꯍꯥꯏꯔꯕꯗꯤ BJPꯅ ꯄꯋꯥꯔ ꯄꯥꯏꯔꯛꯂꯕ ꯃꯇꯝꯗ ꯁꯨꯒꯤ ꯌꯥꯅꯕ ꯋꯥꯐꯝꯁꯤꯡ ꯂꯧꯊꯣꯛꯐꯝ ꯊꯣꯛꯇꯕ꯭ꯔꯥ ꯍꯥꯏꯅꯁꯨ ꯃꯍꯥꯛꯅ ꯍꯪꯈꯤ꯫ ꯅꯥꯒꯥ ꯃꯤꯆꯝ ꯇꯔꯨꯛ ꯃꯤꯍꯥꯠ ꯊꯤꯅ ꯍꯥꯠꯄꯒꯤ ꯀꯦꯁ NIAꯅ ꯂꯧꯈꯠꯂꯕꯁꯨ ꯍꯧꯖꯤꯛ ꯐꯥꯎꯕ ꯆꯦꯟꯅꯕꯅꯤ ꯍꯥꯏꯕ ꯃꯤꯑꯣꯏ ꯑꯃꯠꯇ ꯐꯥꯕ ꯉꯝꯗ꯭ꯔꯤ꯫ ꯆꯦꯟꯅꯕ ꯃꯤꯑꯣꯏ ꯑꯃꯈꯛ ꯐꯥꯕꯗ ꯊꯧꯗꯣꯛ ꯑꯁꯤꯒꯤ ꯂꯪꯂꯥ ꯂꯪꯖꯤꯟ ꯄꯨꯝꯅꯃꯛ ꯊꯣꯔꯛꯀꯗꯕꯅꯤ ꯍꯥꯏꯅꯁꯨ ꯐꯣꯡꯗꯣꯛꯈꯤ꯫ ꯃꯅꯤꯄꯨꯔꯒꯤ ꯑꯣꯏꯔꯛꯂꯤꯕ ꯐꯤꯕꯝ ꯑꯁꯤꯅꯗꯤ ꯃꯤꯌꯥꯝꯒꯤ ꯂꯨꯆꯤꯡꯕ ꯃꯤꯍꯨꯠ ꯈꯟꯕꯗ ꯁꯦꯜ ꯑꯃꯁꯨꯡ ꯃꯁꯜ ꯄꯋꯥꯔ ꯅꯥꯊꯩꯔꯝꯂꯒ ꯃꯤꯌꯥꯝꯅ ꯃꯁꯛ ꯈꯪꯕ ꯃꯤꯑꯣꯏꯗ ꯚꯣꯠ ꯄꯤꯍꯧꯗ꯭ꯔꯕꯗꯤ ꯃꯅꯤꯄꯨꯔꯒꯤ ꯇꯨꯡꯒꯤ ꯂꯥꯏꯕꯛ ꯀꯔꯤ ꯑꯣꯏꯔꯛꯀꯅꯤ ꯍꯥꯏꯕꯁꯤ ꯇꯝꯕ ꯉꯝꯗꯦ꯫ ꯃꯤꯌꯥꯝ ꯄꯨꯝꯅꯃꯛ ꯃꯤꯀꯞ ꯊꯣꯛꯄꯤꯔꯣ ꯍꯥꯏꯅꯁꯨ ꯃꯍꯥꯛꯅ ꯑꯄꯤꯜ ꯇꯧꯈꯤ꯫ ꯍꯧꯖꯤꯛ ꯂꯣꯏꯁꯤꯜꯂꯛꯄꯗ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯑꯃꯨꯛ ꯄꯤꯖꯔꯤ꯫ ꯑꯈꯤꯜ ꯒꯣꯒꯣꯏꯅ ꯑꯁꯥꯝ ꯑꯦꯁꯦꯝꯕ꯭ꯂꯤꯗ E20ꯅ ꯁꯣꯛꯍꯟꯕꯅꯤ ꯍꯥꯏꯕ ꯒꯥꯔꯤ ꯑꯃ ꯄꯨꯗꯨꯅ ꯂꯥꯛꯈ꯭ꯔꯦ꯫ E20ꯅ ꯑꯔꯤꯕ ꯒꯥꯔꯤꯁꯤꯡꯒꯤ ꯔꯕꯔ ꯄꯥꯔꯠꯁꯤꯡ ꯁꯣꯛꯍꯜꯂꯤ꯫ ꯔꯤꯄꯣꯔꯠ꯫ ꯂꯩꯉꯥꯛꯅ ꯏꯊꯥꯅꯣꯜ ꯆꯥꯗ 20 ꯌꯥꯜꯂꯕ E20 ꯊꯥꯎꯅ ꯒꯥꯔꯤꯁꯤꯡꯗ ꯁꯣꯛꯍꯟꯒꯗꯕ ꯂꯩꯇꯦ ꯍꯥꯏꯅ ꯐꯣꯡꯗꯣꯛꯂꯕꯁꯨ, ꯃꯤꯌꯥꯝꯅꯗꯤ E20 ꯊꯥꯎꯕꯨ ꯊꯥꯖꯗꯕꯒ ꯂꯣꯏꯅꯅ ꯃꯐꯝ ꯀꯌꯥꯗ ꯂꯩꯉꯥꯛꯅ ꯏꯊꯥꯅꯣꯜ ꯌꯥꯟꯕ ꯊꯥꯎ ꯄꯥꯛꯇꯛꯅꯅ ꯌꯣꯟꯅꯕ ꯍꯣꯠꯅꯕ ꯑꯃꯁꯨꯡ ꯊꯥꯎꯗ ꯏꯊꯥꯅꯣꯜ ꯌꯥꯟꯕꯒꯤ ꯆꯥꯡ ꯍꯦꯟꯒꯠꯍꯟꯅꯕ ꯍꯥꯊꯨ ꯍꯥꯊꯨ ꯍꯣꯠꯅꯔꯛꯄꯒꯤ ꯃꯥꯌꯣꯛꯇ ꯌꯥꯅꯤꯡꯗꯕ ꯐꯣꯡꯗꯣꯛꯅꯔꯛꯂꯤ꯫ ꯗꯦꯜꯂꯤ ꯍꯥꯏ ꯀꯣꯔꯠ, ꯀꯣꯀ꯭ꯔꯣꯆꯀꯤ ꯑꯦꯛꯁ ꯑꯦꯀꯥꯎꯟꯠ ꯃꯈꯥ ꯇꯥꯅ ꯊꯤꯡꯕ ꯌꯥꯔꯣꯏ꯫ ꯂꯩꯕꯥꯛ ꯑꯁꯤꯒꯤ ꯃꯔꯥꯏ ꯆꯥꯏꯊꯔꯛꯂꯕ ꯑꯃꯁꯨꯡ ꯅꯍꯥꯁꯤꯡꯒꯤ ꯀꯔꯤꯁꯨ ꯈꯟꯕꯤꯗꯕ ꯁꯤꯁꯇꯦꯝꯕꯨ ꯌꯥꯅꯤꯡꯗꯕ ꯐꯣꯡꯗꯣꯛꯇꯨꯅ ꯁꯣꯁꯤꯌꯦꯜ ꯃꯤꯗꯤꯌꯥꯗ ꯃꯁꯤꯡ ꯌꯥꯝꯂꯕ ꯅꯍꯥꯁꯤꯡꯅ ꯁꯧꯒꯠꯇꯨꯅ ꯁꯦꯝꯈꯤꯕ ꯀꯣꯀ꯭ꯔꯣꯆ ꯖꯅꯇꯥ ꯄꯥꯔꯇꯤ, CJPꯒꯤ ꯑꯦꯛꯁ ꯑꯦꯀꯥꯎꯟꯠꯀꯤ ꯐꯣꯂꯣꯋꯔ ꯃꯁꯤꯡ ꯈꯪꯍꯧꯗꯅ ꯌꯥꯝꯈꯠꯂꯛꯈ꯭ꯔꯕꯁꯨ, ꯃꯇꯨꯡ ꯁꯦꯟꯇꯔ ꯂꯩꯉꯥꯛꯅ ꯀꯣꯀ꯭ꯔꯣꯆꯀꯤ ꯑꯦꯀꯥꯎꯟꯠ ꯑꯁꯤ ꯑꯦꯟꯇꯤ ꯅꯦꯁꯅꯦꯜ ꯑꯣꯏꯔꯦ ꯍꯥꯏꯅ ꯏꯟꯐꯣꯔꯃꯦꯁꯟ ꯇꯦꯛꯅꯣꯂꯣꯖꯤ ꯃꯤꯅꯤꯁꯇ꯭ꯔꯤꯒꯤ ꯑꯣꯔꯗꯔꯅ ꯊꯤꯡꯖꯤꯜꯍꯟꯈ꯭ꯔꯕ ꯃꯇꯨꯡ, ꯉꯁꯤ ꯗꯦꯜꯂꯤ ꯍꯥꯏ ꯀꯣꯔꯠꯅ ꯀꯣꯀ꯭ꯔꯣꯆꯀꯤ ꯑꯦꯛꯁ ꯑꯦꯀꯥꯎꯟꯠ ꯃꯈꯥ ꯇꯥꯅ ꯊꯤꯡꯕ ꯌꯥꯔꯣꯏ ꯍꯥꯏꯈ꯭ꯔꯤ꯫ ꯁꯦꯟꯇꯔ ꯂꯩꯉꯥꯛꯀꯤ ꯃꯤꯍꯨꯠ ꯑꯣꯏꯈꯤꯕ ꯁꯣꯂꯤꯁꯤꯇꯔ ꯖꯦꯅꯦꯔꯦꯜ ꯇꯨꯁꯥꯔ ꯃꯦꯍꯇꯥꯅ ꯀꯣꯀ꯭ꯔꯣꯆꯀꯤ ꯑꯦꯀꯥꯎꯟꯠ ꯊꯤꯡꯈꯤꯕꯁꯤ ꯃꯔꯨꯑꯣꯏꯅ NEETꯒꯤ ꯔꯤꯇꯦꯁ ꯄꯥꯡꯊꯣꯛꯇ꯭ꯔꯤꯉꯩꯗ ꯃꯍꯩꯔꯣꯏꯁꯤꯡꯒꯤ ꯃꯔꯛꯇ ꯆꯔꯥꯡꯅꯕ ꯊꯣꯛꯍꯟꯕ ꯊꯤꯡꯅꯕꯅꯤ ꯍꯥꯏꯈꯤ꯫ ꯑꯗꯨꯕꯨ ꯖꯁꯇꯤꯁ ꯁ꯭ꯋꯔꯅꯀꯥꯟꯇꯅ ꯍꯧꯖꯤꯛꯇꯤ NEETꯒꯤ ꯑꯦꯛꯖꯥꯝ ꯂꯣꯏꯈ꯭ꯔꯕꯅꯤꯅ ꯀꯣꯀ꯭ꯔꯣꯆꯀꯤ ꯑꯦꯀꯥꯎꯟꯠ ꯊꯤꯡꯕꯒꯤ ꯃꯊꯧ ꯇꯥꯗ꯭ꯔꯦ ꯍꯥꯏꯈꯤ꯫ ꯗꯦꯜꯂꯤ, ꯗꯣꯛꯇꯔ ꯑꯃ ꯁꯨꯁꯥꯏꯗ ꯇꯧꯈ꯭ꯔꯦ꯫ ꯗꯤꯜꯂꯤꯗ ꯂꯩꯕ ꯑꯔꯨꯅꯥ ꯑꯁꯐ ꯑꯂꯤ ꯍꯣꯁꯄꯤꯇꯥꯜꯗ ꯊꯧ ꯄꯨꯕ ꯆꯍꯤ 35 ꯁꯨꯔꯕ ꯗꯣꯛꯇꯔ ꯑꯃ ꯃꯁꯥꯒꯤ ꯗ꯭ꯌꯨꯇꯤ ꯔꯨꯝꯗ ꯁꯨꯁꯥꯏꯗ ꯇꯧꯗꯨꯅ ꯁꯤꯖꯈ꯭ꯔꯦ꯫ ꯃꯣꯗꯤꯗ ꯏꯟꯗꯣꯅꯦꯁꯤꯌꯥꯒꯤ ꯕꯤꯟꯇꯥꯡ ꯑꯗꯤ ꯄꯨꯔꯅꯥ ꯃꯦꯗꯜ ꯈꯨꯠꯁꯤꯟꯅꯈ꯭ꯔꯦ꯫ ꯅꯔꯦꯟꯗ꯭ꯔ ꯃꯣꯗꯤꯗꯤ ꯃꯅꯥ ꯄꯤꯒꯅꯤꯕꯨ ꯍꯥꯏꯔꯕꯗꯤ ꯃꯃꯩ ꯊꯥꯡꯒꯠꯇꯨꯅ ꯆꯦꯜꯂꯛꯀꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯂꯩꯕꯥꯛ ꯑꯍꯨꯝꯒꯤ ꯈꯣꯡꯆꯠꯇ ꯉꯔꯥꯡ ꯏꯟꯗꯣꯅꯦꯁꯤꯌꯥꯗ ꯊꯨꯡꯈꯤꯕ ꯄ꯭ꯔꯥꯏꯝ ꯃꯤꯅꯤꯁꯇꯔ ꯃꯣꯗꯤꯗ ꯂꯩꯕꯥꯛ ꯑꯁꯤꯒꯤ ꯄ꯭ꯔꯁꯤꯗꯦꯟꯠ ꯄ꯭ꯔꯕꯣꯋꯣ ꯁꯨꯕꯤꯌꯥꯟꯇꯣꯅ ꯏꯟꯗꯣꯅꯦꯁꯤꯌꯥꯒꯤ ꯈ꯭ꯋꯥꯏꯗꯒꯤ ꯋꯥꯡꯕ ꯁꯤꯚꯤꯂꯤꯌꯟ ꯑꯣꯅꯔ ꯑꯣꯏꯔꯤꯕ ꯕꯤꯟꯇꯥꯡ ꯑꯗꯤ ꯄꯨꯔꯅꯥ ꯃꯦꯗꯜ ꯈꯨꯠꯁꯤꯟꯅꯗꯨꯅ ꯏꯀꯥꯏ ꯈꯨꯝꯅꯕ ꯎꯠꯈꯤꯕꯒ ꯂꯣꯏꯅꯅ ꯃꯍꯥꯛ ꯃꯣꯗꯤꯒꯤ ꯃꯇꯧ ꯇꯝꯖꯕ ꯃꯤꯑꯣꯏ ꯑꯃꯅꯤ ꯍꯥꯏꯅ ꯐꯣꯡꯗꯣꯛꯈ꯭ꯔꯦ꯫ ꯆꯥꯏꯅꯥꯅ ꯍꯥꯟꯅꯒꯤ ꯑꯣꯐꯤꯁꯤꯌꯦꯜ ꯑꯃ ꯁꯤꯕꯒꯤ ꯆꯩꯔꯥꯛ ꯄꯤꯈ꯭ꯔꯦ꯫ ꯏꯁꯇꯔꯟ ꯆꯥꯏꯅꯥꯗ ꯂꯩꯕ ꯀꯣꯔꯠ ꯑꯃꯅ ꯗꯣꯂꯔ ꯃꯤꯂꯤꯌꯟ 325 ꯔꯣꯝ ꯁꯦꯟꯖꯥ ꯊꯨꯝꯖꯥ ꯇꯧꯈꯤ ꯍꯥꯏꯕꯒꯤ ꯃꯔꯥꯜꯗ ꯍꯥꯟꯅꯒꯤ ꯁꯤꯇꯤ ꯑꯣꯐꯤꯁꯤꯌꯦꯜ ꯑꯃ ꯁꯤꯕꯒꯤ ꯆꯩꯔꯥꯛ ꯄꯤꯈ꯭ꯔꯦ꯫ ꯃꯤꯑꯣꯏ ꯑꯁꯤꯅ ꯍꯧꯈꯤꯕ ꯆꯍꯤ 30 ꯔꯣꯝ ꯑꯁꯤꯗ ꯌꯨꯋꯥꯟ ꯕꯤꯂꯤꯌꯟ 2.2ꯒꯤ ꯃꯊꯛꯇ ꯀꯥꯡꯂꯣꯟꯒꯤ ꯋꯥꯡꯃꯗ ꯁꯦꯟꯖꯥ ꯊꯨꯝꯖꯥ ꯇꯧꯈꯤꯕꯅꯤ ꯍꯥꯏꯅ ꯀꯣꯔꯠꯅ ꯃꯔꯥꯜ ꯁꯤꯈꯤ꯫ ꯑꯁꯥꯝ, ꯂꯩꯉꯥꯛꯀꯤ ꯁ꯭ꯀꯨꯜ 283ꯗ ꯇꯣꯏꯂꯦꯠ ꯂꯩꯇꯦ, ꯃꯩ ꯐꯪꯗꯦ꯫ ꯑꯁꯥꯝꯒꯤ ꯏꯖꯨꯀꯦꯁꯟ ꯃꯤꯅꯤꯁꯇꯔ ꯔꯥꯅꯣꯖ ꯄꯦꯒꯨꯅ ꯁ꯭ꯇꯦꯠ ꯑꯁꯤꯒꯤ ꯂꯩꯉꯥꯛꯀꯤ ꯁ꯭ꯀꯨꯜ 676ꯇ ꯍꯧꯖꯤꯛ ꯐꯥꯎꯕ ꯃꯩ ꯐꯪꯍꯟꯕ ꯉꯝꯗ꯭ꯔꯤ ꯑꯃꯁꯨꯡ ꯁ꯭ꯀꯨꯜ 293ꯗ ꯅꯨꯄꯥꯒꯤ ꯇꯣꯏꯂꯦꯠ ꯂꯩꯇꯕꯅ ꯆꯥꯎꯅ ꯈꯨꯗꯣꯡꯆꯥꯗꯕ ꯃꯥꯌꯣꯛꯅꯔꯤ ꯍꯥꯏꯅ ꯐꯣꯡꯗꯣꯛꯈ꯭ꯔꯦ꯫ ꯍꯧꯖꯤꯛ ꯁꯥꯟꯅꯕꯒꯤ ꯄꯥꯎ꯫ ꯄ꯭ꯔꯁꯤꯗꯦꯟꯠ ꯗ꯭ꯔꯧꯄꯗꯤ ꯃꯨꯔꯃꯨꯅ 135ꯔꯛ ꯁꯨꯕ ꯏꯟꯗꯤꯌꯥꯟ ꯑꯣꯏꯜ ꯗꯨꯔꯥꯟ ꯀꯞꯀꯤ ꯇ꯭ꯔꯣꯐꯤꯁꯤꯡ ꯃꯥꯏꯈꯨꯝ ꯍꯥꯡꯗꯣꯛꯈ꯭ꯔꯦ꯫ ꯊꯥ ꯑꯁꯤꯒꯤ 25ꯗꯒꯤ ꯍꯧꯔꯒ ꯀꯣꯜꯀꯇꯥꯗ ꯂꯩꯕ ꯕꯤꯕꯦꯀꯥꯅꯟꯗ ꯌꯨꯕ ꯚꯥꯔꯇꯤ ꯇꯤꯔꯪꯒꯗ ꯁꯥꯟꯅꯕ ꯍꯧꯒꯗꯧꯔꯤꯕ 135ꯔꯛ ꯁꯨꯕ ꯏꯟꯗꯤꯌꯥꯟ ꯑꯣꯏꯜ ꯗꯨꯔꯥꯟ ꯀꯞꯀꯤ ꯇ꯭ꯔꯣꯐꯤꯁꯤꯡ ꯂꯩꯕꯥꯛ ꯑꯁꯤꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯃꯥꯏꯈꯨꯝ ꯍꯥꯡꯗꯣꯛꯈ꯭ꯔꯦ꯫ ꯈꯨꯔꯥꯏ ꯄꯣꯄꯨꯂꯔ ꯍꯥꯏ ꯁ꯭ꯀꯨꯜꯅ ꯅꯨꯄꯥ ꯃꯆꯥ ꯑꯃꯗꯤ ꯅꯨꯄꯤ ꯃꯆꯥꯁꯤꯡꯒꯤ ꯍꯣꯀꯤ ꯇꯤꯝ ꯁꯦꯝꯈ꯭ꯔꯦ꯫ ꯀꯥꯡ ꯇꯣꯔꯅꯥꯃꯦꯟꯠ, ꯀ꯭ꯂꯥꯁꯥꯅ TEKA ꯃꯥꯏꯊꯤꯕ ꯄꯤꯈ꯭ꯔꯦ ꯑꯃꯗꯤ ꯏꯟꯗꯤꯌꯥ ꯇꯤꯝ ꯔꯤꯄ꯭ꯔꯖꯦꯟꯠ ꯇꯧꯅꯕꯒꯤꯗꯃꯛ ꯃꯅꯤꯄꯨꯔꯗꯒꯤ ꯁꯠꯂꯔ ꯗꯥꯏꯂꯥꯟ ꯈꯜꯂꯛꯂꯦ꯫ ꯋꯥꯔꯜ ꯀꯞ, ꯑꯊꯦꯡꯕꯗ ꯆꯟꯈꯤꯕ ꯁ꯭ꯄꯦꯟꯒꯤ ꯄꯥꯟꯖꯜꯅ ꯄꯣꯔꯇꯨꯒꯥꯜ ꯀ꯭ꯋꯥꯔꯇꯔ ꯐꯥꯏꯅꯦꯜ ꯌꯧꯕ ꯉꯝꯍꯟꯈꯤꯗ꯭ꯔꯦ꯫ ꯕꯦꯜꯖꯤꯌꯝꯅ USA ꯑꯗꯨꯒ ꯑꯥꯔꯖꯦꯟꯇꯤꯅꯥꯅ ꯏꯖꯤꯞ ꯊꯣꯏꯈ꯭ꯔꯦ꯫ ꯁꯤꯒ ꯂꯣꯏꯅꯅ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛ ꯍꯟꯅ ꯂꯣꯏꯁꯤꯜꯂꯛꯄꯗ ꯔꯥꯖꯦꯟ ꯈꯨꯃꯨꯛꯆꯝꯅ ꯃꯌꯥꯝꯕꯨ ꯈꯨꯔꯨꯝꯖꯔꯤ꯫